Mirelgi mingsel na mayamboy kong noon na taram noksari. Mayangi mafam da pudol tamsena bagi tamak ngasi. Yai tambagi. Samag yang hay mga susaro ado. Pudo na laksari. Wariya si hausik mayampun na amuk taminarasi. Masyong panay mga sida. Liya pagayang lang layrini. Mamaya do hulay turak pada. Nga say makay mahaki matong naliyap to na layramba. Tumong na do. Layramdi. Kaday set krabunukan. Amay ba sana zaw do. Koy na yang lami. Karino. Mahang nagtawriyo sibo. Ay loy ito na. Ay nga sige numite loy ba tarabra. Nga say makay tumong adudi. Mamit manado kap ni yang Germany. Ado masado akiba ni hen hibana. Tag ni kri. Wakal soy raba amugum. Bihol singum senga narga. Mayum tam na sen hirami. Amay ba sana zawna. Mifam hong na yenga layo haydana. Hayram libido. Maduga mahak tungoy naramlaga satkri. Amay ba sana zawdo su. Upay di laysada. Masado tag ning makong tang batok na laysari. Mamit manado sapting-ting. Hanubiyado da. Kup na ying. Hanubiyado. Pimo na makokado kup silaga layribido. Haka law na makyat ado sangtok laga. Noglak lami. Mahang na nogli ba sige maramdi. Amay ba sana zaw ba sige. Miko ba sida loy na ba ni. Nga sida maki punsi siyang sila si. Makata na sangtaroy hay ba ni. Nga sayo makaya amay ba sana zaw ba na wana taan kiba. Angang fata ba mayama do. May kay kang na mang kiba do. Amog sana zaw ba kimamangda. Matang manaw na ay na song silap lami. Amay ba sana zaw do masil dalay sonson bitilip sari. Ado bukari hayro kani. Mamit kopta ni yang lambat tumong na sen krabada. Nga say makay mahak na seksin na sinakhiba tumong na tungoy na ragalayramdraba sida. Mahak ti loy kri. Kudakta amay ba sana zaw ba angang mayama do na songsin kri. Mafamadu makdada laymay takta hay takirami. Amarom na tumong ado. Marol mari ifay kay. Masado to hay na raga. Tag-tagnik tunggala do na silaglami. Amay bi sundari su. Makoy bu yeng ba tunggala do na tolakbani. Tumungi maong matawado da. Mahak sukari gumba matokla matari kan. Singnarami. At tatumong kari tawri haybiyo. Ay nangamlawadi mateng pangjagi. Haybiyo. Tatumong amay ba sana zawbadi. Tumong nga dudi. Ngang tokpadi ngamjari. Layeng pumuduloy na magpajin kri. Maraya do singsin kibagum tawri. Ay na singna po amdilay. Ay kulay kunjila domda. Toklaga yeng mo da pa yaroy. Hawag si magsat lagi. Sundariyado senboy lakboy tawraga makhatang bakungi kunziladomda laami masado di yamna sangna thokpa ngamjadrabani tol hainarabani adubu lakta yadabani namahak ado makok ngauri tawraga lakpa matamasida uri angang fata mayamuduna yom silaga kanagumba amadi yomlag layribdo madubada amaybi sundariyado mafamadu ayda taba nungdum laytum ahum kakkulli aduga masilda laishol masuk may kaya dom da hut law na lang kirami. Nungdom laytum singa do na hek pan bada yom sila ba angang singa do may kay salay kang na loy na magsenakri. Amay ba sana zaw na taraga layri ba do. Uri, mang batari da na siri. Kari mataw no. Sen silak lami. Amay ba do kontat i. Amay ba, nang buwakal tarabra. Sana zaw ba do sforo kolamdri. Miul bayragi, miul faw da layrami. Amay bi sundari dusu pantaba yaroy kan laikay mita na bagidamakta lak na kawi matam tanja sitari kanamata kawataramdi numirang boisin krabadi makoy kullasi taibang samata mapal thokna drabani handak kullasi da thokliba thautok mayama sina masa singa do akibana thankri adu bu usina sin amay bi sundari na sana zawbudo yamna wana tolen hoy mayum tam thang boy singboy tawraga purak ami Shumang matol yaw silakpada Sundari Sulaymay da hay takri Tarik tha amadi Lucia da su Mangola da dufam ngay do naliramani Tarik tha do sentora i Lucia di angang adu tamluraga Mahak su sentorak lami Tumong adu suwa shumda Wakal ta adana mayay ka adu da Lung ta takrabani Numit na sida yam nuwa na sana zawba amadi Sundari adu su Laikant narami Adu bu sana zawdu di Panakan na hot narabasu Taibang wakal ta wakay basungya yakiri. Sundari yadudi ehak laybaga dumak wakal tarik lami. Numidangi matam dia dumak tangjila ami. Laikay mi kana sulak panati. Makoy imong nungi miyoy singa loy na makhot na jabani. Adubo, numidang ahingi po.
바로 따실락바 마타마시다니 마망 통하dom다 로강쿠 강쿠 쿠버기 마콜라마 다르라미 슌다리야도 의룸 떠오르가 마하기 삐리바 가두다 레이람바니 마타마시다 로 쿠버기 마콜 따르바다 싱나나 마망 통하도 황독라가 마발랑다 톡라이 우리 누미 싱움 따리 니상나 라이닝키바 돌리나도 마야드기 이킹 레빠라이트나 센타라가 조리 마카두데 레빠가 레이람니바도 마사두디 톨 하이나리 누밋 훔니 헨젤라글시 파우바 마야드 카리마타 타드나 라이닝 와두다 라이닝 파리 세나 타와이 학상상나 라이닝 와도 학상나 야다바다기 마학시 우파이 레이테나 까이락라바니 아이 고ngabu디 야드리 아이 보목다 샤모 카나노 토르글리바시보 마민 아두 마신 마랑 오인 우리바니 슌다리아도 토르가 돌레나도부 샴라가 이몽 담나 부실락라미 마학수 쾅리 돌렌이 마사르 떠오리바시 타릭 타마디 루시아드디 오이롬 떠오르가 박랑아두다 가 타두나 마야이 가드다 파마글레이바니 돌레나 상국라바다 마코이싱아두수 미캅 톡리 아히 nga시마리 마코이싱아두 깝나 라옹나바부 마피 사둠 타네레람미 마담데도 마카우징기 마탕기 누밋기 농안바드니 돌레나도 마사도 뽀ꯞ 타카이레리 ꯆꯣꯛꯊꯥꯕꯅ ꯂꯣꯏꯔꯕꯅꯤ ꯑꯗꯨꯕꯨ ꯎꯁꯤꯟ ꯑꯃꯥꯏꯕ ꯁꯅꯥꯖꯥꯎꯗꯨ ꯁꯨꯟꯗꯔꯤꯅ ꯀꯟꯅ ꯍꯣꯠꯅꯕꯗꯒꯤ ꯃꯁꯥꯗ ꯇꯤꯟꯌꯦꯠꯂꯝꯕ ꯂꯥꯌꯦꯠꯂꯝꯕ ꯄꯨꯝꯕꯗꯨ ꯂꯣꯏꯅꯃꯛ ꯁꯨꯟꯗꯔꯤꯅ ꯈꯥꯏꯗꯣꯛꯈ꯭ꯔꯤ ꯇꯨꯃꯨꯡ ꯑꯗꯨꯗꯤ ꯂꯥꯌꯦꯡ ꯑꯗꯨ ꯐꯩꯔꯤ ꯇꯧꯏ ꯋꯥꯈꯜ ꯃꯄꯨꯡ ꯐꯥꯅ ꯇꯥꯔꯕꯁꯨ ꯃꯇꯝ ꯑꯁꯤꯗ ꯑꯃꯔꯣꯝꯗꯅ ꯑꯃꯣꯔꯦꯡ ꯑꯗꯨ ꯇꯟꯖꯥ ꯑꯁꯤꯗ ꯐꯥꯎꯖꯤꯜꯂꯛꯂꯝꯃꯤ ꯑꯌꯨꯛꯀꯤ ꯀꯣꯔꯧꯍꯟ ꯃꯍꯥꯛꯅ ꯊꯣꯔꯛꯄ ꯃꯇꯝ ꯑꯁꯤꯗ ꯃꯍꯥꯛꯇꯤ ꯈꯪꯖꯕ ꯅꯠꯇꯦ ꯏꯃꯨꯡ ꯑꯁꯤꯗ ꯉꯔꯥꯡꯒꯤ ꯑꯍꯤꯡ ꯊꯣꯛꯈꯤꯕ ꯊꯧꯗꯣꯛꯁꯤꯡ ꯑꯗꯨ ꯃꯤ ꯂꯩꯕ꯭ꯔꯣ ꯂꯩꯔꯕꯗꯤ ꯑꯃꯨꯛꯇ ꯊꯣꯛꯄꯤꯔꯛꯑꯣ ꯍꯟꯖꯤꯟ ꯀꯧꯏ ꯑꯗꯨꯕꯨ ꯇꯥꯔꯤ ꯃꯍꯩ ꯑꯍꯤꯡꯒ ꯇꯨꯝꯅꯗꯕꯅꯤ ꯃꯁꯥꯗꯣ ꯅꯣꯡꯉꯥꯜꯂ ꯐꯥꯎꯕ ꯄꯣꯞ ꯇꯥꯔꯒ ꯂꯩꯔꯤꯕꯅꯤ ꯁꯨꯟꯗꯔꯤ ꯑꯗꯨꯗꯤ ꯉꯁꯥꯏꯅ ꯍꯧꯒꯠꯂꯒ ꯏꯃꯨꯡ ꯑꯁꯤꯒꯤ ꯃꯀꯨꯞ ꯃꯇꯥꯅ ꯆꯤꯡꯕ ꯃꯍꯥꯛꯅ ꯑꯄꯨꯅꯅ ꯉꯁꯤꯒꯤ ꯅꯨꯃꯤꯠꯇꯗꯤ ꯇꯧꯖꯔꯝꯃꯤ ꯂꯨꯁꯤ ꯑꯗꯨꯁꯨ ꯃꯆꯥ ꯄꯤꯛꯄꯒ ꯆꯦꯟꯖꯕꯅꯤ ꯅꯣꯡꯉꯥꯜꯂꯝꯗꯥꯏꯒꯤ ꯃꯇꯝ ꯑꯗꯨꯗ ꯐꯃꯨꯡꯗ ꯉꯥꯏꯍꯥꯛꯇ ꯍꯤꯞꯂꯨꯁꯨ ꯍꯥꯏꯗꯅ ꯊꯥꯔꯤꯛ ꯊꯥꯅ ꯊꯥꯖꯤꯟꯈꯤꯕꯗꯒꯤ ꯐꯃꯨꯡ ꯑꯗꯨꯗ ꯌꯥꯇꯥꯗꯨꯅ ꯂꯩꯈ꯭ꯔꯤ ꯇꯣꯂꯦꯟ ꯇꯨꯝꯕꯨꯡ ꯁꯅꯥꯖꯥꯎꯕ ꯃꯈꯣꯏꯁꯤꯡ ꯑꯗꯨꯁꯨ ꯈ꯭ꯔꯣꯛ ꯅꯥꯈꯣꯛꯂꯒ ꯇꯨꯝꯃꯒ ꯂꯩꯔꯤꯕꯅꯤ ꯅꯣꯡꯉꯥꯜꯂꯝꯗꯥꯏꯒꯤ ꯃꯇꯝ ꯑꯗꯨꯗꯒꯤ ꯇꯨꯝꯊꯈꯤꯕꯅ ꯑꯅꯝꯕꯅꯤ ꯑꯃꯣꯔꯦꯡꯅ ꯍꯟꯖꯤꯟ ꯀꯧꯏ ꯑꯗꯨꯕꯨ ꯇꯥꯗꯦ ꯃꯈꯣꯏꯒꯤ ꯃꯤꯁꯤꯡ ꯑꯁꯤꯕꯨ ꯃꯅꯤꯡ ꯑꯁꯣꯝꯗ ꯂꯣꯏꯅꯃꯛ ꯂꯩꯈ꯭ꯔꯕ ꯖꯥꯠꯂꯥ ꯑꯩꯕꯨ ꯑꯃꯨꯛꯇ ꯆꯠꯂꯒ ꯌꯦꯡꯂꯨꯈꯤꯒꯦ ꯑꯣ ꯑꯥꯗ ꯂꯩꯔꯤꯕꯁꯤꯕꯨ ꯂꯨꯁꯤ ꯑꯣꯏꯔꯤꯕ꯭ꯔꯥ ꯂꯨꯁꯤꯌꯥ ꯃꯅꯥꯛ ꯌꯧꯁꯤꯜꯂꯛꯄꯗꯗꯤ ꯂꯨꯁꯤ ꯑꯣꯏꯔꯝꯗ꯭ꯔꯤ ꯑꯃꯥꯏꯕꯤ ꯁꯨꯟꯗꯔꯤ ꯑꯣꯏꯔꯝꯃꯤ ꯁꯨꯟꯗꯔꯤꯌꯥ ꯅꯪ ꯑꯣꯏꯔꯦꯀꯣ ꯌꯥꯝꯅ ꯐꯔꯦ ꯃꯇꯥꯡꯕꯨ ꯆꯞ ꯆꯥꯔꯦ ꯑꯩ ꯅꯪ ꯎꯅꯕ ꯂꯥꯛꯂꯤꯕꯅꯤ ꯑꯃꯥꯏꯕꯤ ꯁꯨꯟꯗꯔꯤꯅ ꯑꯃꯨꯔꯦꯡ ꯅꯪꯅ ꯂꯥꯛꯂꯤꯕꯁꯤ ꯃꯇꯝꯗꯤ ꯑꯣꯟꯊꯣꯛꯅ ꯆꯥꯛꯈꯤꯗ꯭ꯔꯦꯗ ꯑꯁꯨꯝꯅ ꯉꯔꯥꯡ ꯑꯍꯤꯡ ꯊꯣꯛꯈꯤꯕ ꯊꯧꯗꯣꯛ ꯑꯗꯨꯒꯤ ꯋꯥꯔꯝ ꯄꯨꯝꯕꯗꯣ ꯂꯣꯏꯅꯃꯛ ꯑꯃꯨꯔꯦꯡꯒꯤ ꯃꯐꯝꯗꯁꯨ ꯁꯨꯟꯗꯔꯤꯅ ꯇꯝꯂꯝꯃꯤ ꯊꯣꯛꯈ꯭ꯔꯤꯕ ꯊꯧꯗꯣꯛ ꯑꯗꯨꯒꯤ ꯃꯔꯝ ꯑꯗꯨ ꯇꯥꯕꯗ ꯑꯃꯣꯔꯦꯡ ꯑꯗꯨ ꯄꯟꯊꯗꯦ ꯂꯥꯛꯑꯣ ꯑꯗꯨꯗꯤ ꯀꯔꯝ ꯇꯧꯁꯤꯒꯦ ꯈꯣꯜꯒꯤ ꯁꯤꯗꯥꯏ ꯑꯁꯣꯝꯗ ꯌꯥꯀꯥꯏꯔꯛꯂꯤꯕ ꯂꯥꯏ ꯐꯠꯇꯕꯁꯤ ꯂꯣꯏꯁꯤꯟꯅꯕꯒꯤꯗꯃꯛ ꯑꯩꯒꯤ ꯏꯐꯝꯗ ꯄꯥꯝꯕꯩ ꯑꯃꯗꯤ ꯂꯩ ꯑꯃꯥꯏꯕꯤ ꯁꯨꯟꯗꯔꯤ ꯑꯗꯣ ꯃꯃꯤꯠ ꯃꯅꯥꯗ ꯂꯪꯈꯠꯂꯒ ꯀꯔꯤ ꯑꯁꯦꯡꯕꯃꯛꯀꯤꯔꯅꯤ ꯅꯪꯒꯤ ꯅꯐꯝꯗ ꯄꯥꯝꯕꯩ ꯂꯩ ꯍꯥꯏꯔꯤꯕꯗꯨꯕꯨ ꯑꯩꯒꯤ ꯊꯥꯖꯕ ꯁꯨꯡꯉꯝ ꯉꯝꯗꯦ ꯑꯃꯣꯔꯦꯡꯅ ꯑꯃꯥꯏꯕꯤ ꯑꯁꯦꯡꯕꯅꯤ ꯑꯩꯒꯤ ꯏꯐꯝꯗ ꯄꯥꯝꯕꯩ ꯑꯃꯈꯛꯇꯤ ꯂꯩ ꯄꯥꯝꯕꯩ ꯑꯁꯤ ꯁꯤꯖꯤꯟꯅꯔꯕꯗꯤ ꯈꯨꯜꯒꯤ ꯁꯤꯗꯥꯏ ꯑꯁꯤꯗ ꯊꯣꯛꯂꯤꯕ ꯂꯥꯏ ꯑꯁꯤ ꯁꯣꯏꯗꯅꯃꯛꯀꯤ ꯃꯄꯨꯡ ꯐꯥꯅ ꯂꯣꯏꯁꯤꯟꯕ ꯉꯝꯒꯅꯤꯀꯣ ꯑꯁꯨꯝꯅ ꯉꯥꯡꯅꯔꯤꯉꯩ ꯑꯃꯥꯏꯕ ꯁꯅꯥꯖꯥꯎꯕꯗꯣ ꯀꯥꯐꯩ ꯊꯥꯡꯗꯨꯅ ꯃꯈꯣꯡ ꯑꯗꯨ ꯊꯣꯔꯛꯂꯝꯃꯤ 이베마 무림 낭술락리브라 순다리야 이몽기 막고마다 싱아신나 학는 나시들 로실라브라 나 학는 나시들 로이나 막 보레나 하 아마이비 순다리나 오사마이바 아무랭나 락리바시 히라마마기다막 락바니도 아숨나 마코이나 워리 사나리니 미꼽 아시다 이몽 아도기 미워싱아들 로이나 하우것나라미 아모랭아드수 나시기 누밋 아시다 라이프 타부도 로시나바기다막 히람 뿜마도 마코이 미야마두가 마쿠 마타 싱아도 타나라미 마탐데도 막 하우젠키 누밋 아시기 눅틀기 마탐마도 오이실락라미 돌레나도 아사 타카야 비자버기 마사도 카라디 사파리 아도 마하키 마사다 사우네 미파이자바 마딜레
ꯅꯨꯃꯤꯠ ꯁꯤꯡꯕꯨꯝ ꯇꯔꯤꯅꯤ ꯆꯪꯅ ꯂꯥꯏꯅꯤꯡꯒꯅꯤ ꯍꯥꯏꯗꯨꯅ ꯈꯣꯡꯊꯥꯡ ꯊꯥꯡꯖꯤꯟꯈ꯭ꯔꯒ ꯅꯨꯃꯤꯠ ꯍꯨꯝꯅꯤ ꯈꯔ ꯍꯦꯟꯖꯤꯜꯂꯛꯄ ꯃꯇꯝ ꯑꯁꯤ ꯈꯛꯇꯗ ꯂꯣꯏꯁꯤꯟꯈꯤꯕꯁꯤꯗ ꯏꯕꯨꯙꯧ ꯄꯥꯈꯪ ꯃꯍꯥꯛꯅ ꯀꯔꯤ ꯆꯩꯕꯤ ꯆꯩꯊꯦꯡ ꯄꯤꯔꯛꯀꯗꯕꯅꯣ ꯍꯥꯏꯕꯗꯣ ꯃꯗꯨꯒꯤꯗꯃꯛꯅꯤ ꯃꯍꯥꯛꯅ ꯑꯁꯨꯛ ꯌꯥꯝꯅ ꯃꯊꯥ ꯁꯥꯔꯤꯕꯁꯤ꯫ ꯏꯕꯨꯡꯉꯣ ꯇꯣꯜꯂꯤ, ꯅꯍꯥꯛꯅ ꯋꯥꯈꯜ ꯑꯗꯨꯛ ꯌꯥꯝꯅ ꯄꯤꯛꯁꯤꯜꯂꯤꯕꯗꯨ ꯀꯔꯤꯒꯤꯅꯣ? ꯅꯈꯣꯏ ꯑꯩꯈꯣꯏꯗ ꯇꯧꯔꯤꯕ ꯊꯣꯛꯂꯤꯕ ꯃꯌꯥꯝ ꯑꯁꯤ ꯂꯥꯏ ꯑꯣꯏꯕ ꯃꯍꯥꯛꯅꯁꯨ ꯂꯣꯏꯅꯃꯛ ꯎꯔꯤꯕꯅꯤꯗꯣ, ꯑꯃꯝ ꯑꯉꯥꯟ ꯈꯥꯏꯔꯤꯕ ꯃꯍꯥꯛꯅꯁꯨ ꯈꯪꯂꯤꯕꯅꯤ꯫ ꯑꯩꯈꯣꯏ ꯄꯟꯊꯕ ꯀꯥꯟꯅꯗꯦ, ꯎꯔꯕ꯭ꯔꯥ? ꯑꯩꯒꯤ ꯍꯛꯆꯥꯡꯒꯤ ꯃꯐꯝ ꯈꯨꯗꯤꯡꯃꯛꯇ ꯈꯥꯝꯇꯦꯛꯂꯤꯕ ꯃꯌꯥꯝ ꯑꯁꯤ ꯉꯛꯁꯝꯗꯁꯨ ꯃꯉꯥꯏꯔꯤ, ꯊꯕꯥꯛꯇꯁꯨ ꯃꯉꯥꯏꯔꯤ, ꯈꯨꯠꯁꯥ ꯄꯨꯝꯕꯗꯁꯨ ꯃꯉꯥꯏꯔꯤ꯫ ꯉꯔꯥꯡꯒꯤ ꯅꯨꯃꯤꯠꯇ ꯐꯠꯇ꯭ꯔꯕ ꯑꯉꯥꯡ ꯃꯌꯥꯝ ꯑꯗꯨꯅ ꯃꯆꯦꯠ ꯃꯆꯦꯠ ꯁꯦꯠꯂꯒ ꯆꯥꯒꯗꯕꯒꯤ ꯍꯣꯠꯅꯔꯛꯂꯝꯂꯕꯅꯤ꯫ ꯑꯗꯨꯕꯨ ꯑꯃꯥꯏꯕꯤ ꯁꯨꯟꯗꯔꯤꯅ ꯑꯩꯒꯤ ꯊꯋꯥꯏ ꯑꯁꯤꯕꯨ ꯀꯟꯕꯤꯔꯛꯄꯅꯤ꯫ ꯑꯗꯨꯕꯨ ꯏꯕꯨꯡꯉꯣ, ꯑꯩꯈꯣꯏ ꯊꯕꯛ ꯑꯁꯤ ꯊꯨꯅꯃꯛ ꯂꯣꯏꯁꯤꯜꯍꯧꯗ꯭ꯔꯕꯗꯤ ꯀꯨꯏꯔꯛꯂꯔꯣꯏ ꯑꯩꯉꯣꯟꯗ ꯊꯣꯛꯂꯤꯕ ꯁꯤꯒꯨꯝ ꯈꯨꯟꯖꯥ ꯄꯨꯝꯕꯗꯁꯨ ꯂꯣꯏꯅꯃꯛ ꯊꯣꯔꯛꯂꯒꯅꯤ ꯏꯕꯨꯡꯉꯣ꯫ ꯇꯣꯜꯂꯦꯅ, ꯑꯣꯖꯥꯅꯕꯨ ꯐꯅꯤ ꯍꯥꯏꯔꯕꯗꯤ ꯃꯗꯨ ꯍꯦꯛꯇꯃꯛ ꯇꯧꯔꯁꯤ꯫ ꯇꯨꯡꯗ ꯊꯣꯛꯂꯛꯄꯒꯤꯅ ꯇꯨꯡꯒꯤ ꯑꯣꯏꯖꯔꯁꯅꯨ꯫ ꯑꯗꯨꯕꯨ ꯑꯃꯣꯔꯦꯡꯅ ꯍꯥꯏꯕꯗꯨꯗꯤ ꯃꯇꯝ ꯑꯗꯣ ꯑꯣꯖꯥꯅ ꯂꯦꯞꯄꯤꯌꯨ ꯍꯥꯏꯗꯨꯅ ꯍꯥꯏꯔꯤ꯫ ꯀꯔꯝꯕ ꯃꯇꯝꯗ ꯈꯨꯔꯨꯝꯁꯤ ꯑꯣꯖꯥ? ꯁꯅꯥꯖꯥꯎꯕꯅ, ꯏꯕꯨꯡꯉꯣ, ꯂꯥꯏ ꯈꯣꯏꯔꯝꯕꯁꯤ ꯄꯟꯊꯔꯕꯗꯤ ꯈꯨꯗꯣꯡꯊꯤꯕ ꯇꯥꯒꯦꯇꯅꯤ꯫ ꯉꯁꯤꯒꯤ ꯑꯍꯤꯡꯗ ꯈꯣꯏꯔꯝꯒꯗꯕꯅꯤ꯫ ꯅꯨꯃꯤꯠ ꯂꯩꯕ ꯃꯇꯝꯗ ꯈꯣꯏꯔꯝꯕ ꯌꯥꯗꯦ, ꯌꯥꯝꯅ ꯂꯨꯔꯤꯕꯗꯤ ꯑꯍꯤꯡ ꯅꯣꯡꯌꯥꯏ ꯆꯕꯨꯛꯇ ꯈꯨꯔꯨꯝꯒꯗꯕꯅꯤꯀꯣ꯫ ꯑꯗꯨꯒ ꯑꯩꯈꯣꯏꯒꯤ ꯈꯨꯜ ꯑꯁꯤꯒꯤ ꯃꯅꯨꯡꯗ ꯈꯣꯏꯔꯝꯕ ꯌꯥꯔꯣꯏ꯫ ꯈꯨꯜ ꯑꯁꯤꯒꯤ ꯋꯥꯡꯃ ꯂꯧꯕꯨꯛ ꯂꯃꯥꯡ ꯑꯃꯗ ꯈꯣꯏꯔꯝꯒꯗꯕꯅꯤ꯫ ꯃꯍꯥꯛꯅ ꯍꯥꯏꯕ ꯄꯣꯠꯂꯝ ꯆꯩꯔꯝꯁꯤꯡ ꯑꯗꯣ ꯉꯜꯂꯤꯉꯩꯗ ꯂꯥꯡꯁꯤꯟꯅꯕ ꯇꯧꯔꯁꯤ꯫ ꯃꯤꯑꯣꯏ ꯀꯅꯥ ꯌꯥꯎꯕ ꯌꯥꯗꯦꯀꯣ? ꯅꯪꯅꯤ, ꯑꯃꯣꯔꯦꯡꯅꯤ, ꯁꯨꯟꯗꯔꯤꯅꯤ, ꯅꯈꯣꯏ ꯑꯍꯨꯝ ꯆꯠꯂꯒ ꯂꯥꯏ ꯑꯗꯣ ꯂꯣꯏꯁꯤꯜꯂꯨꯒꯗꯕꯅꯤ꯫ ꯑꯁꯨꯝꯅ ꯑꯃꯥꯏꯕ ꯁꯅꯥꯖꯥꯎꯕꯅ ꯇꯣꯂꯦꯟꯒꯤ ꯃꯐꯝꯗꯁꯨ ꯐꯖꯅ ꯁꯤꯟꯅꯔꯝꯃꯤ꯫ ꯃꯈꯣꯏ ꯑꯍꯨꯝ ꯑꯗꯣ ꯅꯨꯃꯤꯗꯥꯡ ꯑꯍꯤꯡꯒꯤ ꯃꯇꯝ ꯑꯗꯣ ꯉꯥꯏꯗꯨꯅ ꯂꯩꯔꯝꯃꯤ꯫ ꯑꯃꯣꯔꯦꯡ ꯑꯗꯨꯁꯨ ꯃꯌꯨꯝꯗ ꯍꯟꯈ꯭ꯔꯕꯅꯤ, ꯍꯣꯔꯦꯟ ꯅꯨꯃꯤꯗꯥꯡ ꯋꯥꯏꯔꯝ ꯂꯥꯛꯂꯒꯦ ꯍꯥꯏꯗꯨꯅ꯫ ꯑꯗꯨ ꯃꯇꯝ ꯑꯁꯤꯗ ꯀꯝꯗꯧꯔꯤ? ꯇꯝꯌꯥꯊꯦꯜ ꯈꯨꯜꯗꯅꯤ꯫ ꯀꯥꯔꯣꯡ ꯑꯗꯣ ꯃꯆꯥꯅꯨꯄꯤꯕꯨ ꯁꯦꯟꯅꯒꯗ꯭ꯔꯥ? ꯄꯥꯏꯇꯤꯒꯤ ꯃꯁꯥꯗꯨꯕꯨ ꯌꯦꯡꯁꯤꯟꯒꯗ꯭ꯔꯥ? ꯈꯨꯜꯂꯥꯛꯄꯤꯒꯤ ꯃꯅꯥꯛꯇꯕꯨ ꯆꯠꯀꯗ꯭ꯔꯥ? ꯃꯀꯣꯛ ꯑꯗꯨ ꯉꯥꯎꯔꯤ꯫ ꯑꯌꯨꯛꯀꯤ ꯃꯇꯝꯗꯒꯤ ꯃꯆꯥꯅꯨꯄꯤ ꯑꯗꯨ ꯁꯦꯟꯅꯔꯒ ꯂꯩꯁꯝꯃꯤ꯫ ꯅꯨꯡꯊꯤꯜꯒꯤ ꯃꯇꯝ ꯑꯁꯤꯗ ꯃꯍꯥꯛ ꯄꯥꯏꯇꯤꯒꯤ ꯃꯅꯥꯛꯇ ꯂꯥꯛꯑꯝꯃꯤ꯫ ꯄꯥꯏꯇꯤ ꯑꯗꯨ ꯉꯁꯤꯗꯤ ꯃꯁꯥꯗꯨ ꯈꯔ ꯐꯒꯠꯂꯛꯄꯒꯨꯝ ꯇꯧ꯫ ꯃꯤꯔꯣꯜ ꯇꯥꯅ ꯋꯥ ꯉꯥꯡꯅꯕꯁꯨ ꯈꯔ ꯃꯈꯩꯗꯤ ꯌꯥꯔꯤ꯫ ꯑꯗꯨ ꯃꯍꯥꯛꯀꯤ ꯑꯉꯥꯎ ꯂꯩꯅꯥ ꯍꯧꯕꯗꯨꯗꯤ ꯍꯦꯛꯇꯃꯛ ꯃꯇꯝ ꯉꯥꯏꯍꯥꯛ ꯉꯥꯏꯍꯥꯛ ꯀꯥꯟꯅꯔꯒ ꯍꯧꯏ ꯍꯥꯏꯗꯨꯅ ꯃꯈꯣꯡ ꯃꯈꯨꯠ ꯑꯗꯣ ꯐꯃꯨꯡ ꯑꯗꯨꯗ ꯄꯨꯜꯂꯒꯗꯤ ꯑꯗꯨꯃꯛ ꯊꯝꯃꯤ꯫ ꯀꯥꯔꯣꯡ ꯂꯥꯛꯂꯕꯗ ꯄꯥꯏꯇꯤ ꯑꯗꯣ ꯇꯥꯏꯕꯪ ꯋꯥꯈꯜ ꯇꯥꯕ ꯃꯇꯝ ꯑꯗꯨꯒ ꯃꯄꯥ ꯆꯥꯅꯔꯤ꯫ ꯀꯥꯔꯣꯡꯅ, ꯏꯕꯨꯡꯉꯣ ꯄꯥꯏꯇꯤ, ꯅꯪꯕꯨ ꯅꯁꯥꯗꯨꯕꯨ ꯈꯔ ꯅꯨꯡꯉꯥꯏꯔꯕ꯭ꯔꯥ? ꯀꯔꯤꯁꯨ ꯊꯣꯏꯗꯣꯛꯄꯗꯤ ꯇꯧꯗ꯭ꯔꯕ ꯅꯠꯇ꯭ꯔꯥ? ꯄꯥꯏꯇꯤꯅ, ꯑꯣꯖꯥ ꯃꯥꯏꯕ, ꯅꯨꯡꯉꯥꯏꯔꯤ꯫ ꯑꯗꯨꯕꯨ ꯑꯣꯖꯥ, ꯑꯩꯒꯤ ꯏꯁꯥꯗ ꯄꯨꯟꯁꯤꯜꯂꯤꯕꯁꯤꯕꯨ ꯃꯁꯤꯕꯨ ꯑꯃꯨꯛꯇꯗꯤ ꯊꯥꯗꯣꯛꯄꯤꯌꯨ꯫ ꯑꯩ ꯏꯁꯥꯁꯤ ꯌꯥꯝꯅ ꯋꯥꯔꯤ꯫ ꯑꯩ ꯀꯔꯤ ꯏꯔꯥꯜ ꯂꯩꯕꯅꯅꯣ ꯅꯈꯣꯏꯅ ꯑꯩꯕꯨ ꯑꯉꯥꯎꯕ ꯑꯃꯒꯨꯝ ꯐꯥꯖꯤꯟ ꯄꯨꯟꯁꯤꯟꯅ ꯊꯝꯂꯤꯕꯁꯤꯕꯨ? ꯀꯥꯔꯣꯡꯅ, ꯄꯥꯏꯇꯤ, ꯅꯪ ꯑꯃꯨꯛꯇ ꯇꯞꯊꯈꯣ꯫ ꯅꯪꯒꯤ ꯅꯁꯥꯒꯤ ꯐꯤꯕꯝ ꯅꯪꯅ ꯈꯪꯗꯕꯒꯤ ꯉꯥꯡꯖꯔꯤꯕ ꯍꯥꯏꯗꯨꯅꯤ꯫ ꯅꯪ ꯍꯧꯖꯤꯛ ꯅꯁꯥꯁꯤ ꯍꯥꯟꯅ ꯅꯁꯥꯗ ꯅꯥꯈꯤꯕ ꯑꯉꯥꯎ ꯂꯩꯅꯥ ꯍꯧꯕꯒꯤ ꯂꯩꯅꯥ ꯑꯗꯣ ꯑꯃꯨꯛ ꯅꯧꯍꯧꯅ ꯇꯧꯔꯛꯄꯗꯒꯤ ꯀꯨꯟꯖꯥ ꯃꯤꯌꯥꯝ ꯆꯪꯗꯨꯅ ꯐꯥꯖꯤꯟ ꯄꯨꯟꯁꯤꯜꯂꯒ ꯊꯝꯂꯤꯕꯅꯤ꯫ ꯃꯁꯤꯒꯤꯗꯃꯛ ꯅꯍꯥꯛ ꯋꯥꯒꯅꯨꯀꯣ꯫ ꯑꯩꯈꯣꯏ ꯃꯤꯌꯥꯝꯅ ꯅꯍꯥꯛꯄꯨ ꯃꯇꯝ ꯏꯀꯨꯏ ꯀꯨꯏꯗꯅ ꯂꯥꯌꯦꯡꯕꯁꯤ ꯐꯔꯕ ꯃꯇꯨꯡ ꯃꯃꯥꯡꯒꯤ ꯃꯇꯧꯒꯨꯝ ꯅꯍꯥꯛ ꯑꯁꯤ ꯅꯨꯡꯉꯥꯏꯅ ꯑꯃꯨꯛ ꯂꯩꯔꯛꯈꯤꯒꯗꯕꯅꯤ꯫ ꯑꯗꯨꯗꯤ ꯅꯪꯁꯨ ꯉꯥꯏꯍꯥꯛ ꯄꯣꯊꯥꯖꯔꯣ꯫ ꯀꯥꯔꯣꯡ ꯑꯗꯨ ꯄꯔꯞ ꯄꯔꯞ ꯊꯣꯛꯂꯛꯏ꯫ ꯄꯦꯂꯥ ꯑꯃꯗꯤ ꯊꯥꯔꯩꯃꯒ ꯋꯥ ꯈꯟꯅꯖꯔꯝꯃꯤ꯫ ꯄꯦꯂꯥꯅ, ꯏꯕꯨꯡꯉꯣ ꯀꯥꯔꯣꯡ, ꯑꯩꯒꯤ ꯏꯆꯥꯅꯨꯄꯥꯒꯤ ꯐꯤꯕꯝ ꯃꯁꯤꯕꯨ ꯀꯔꯝꯕ ꯃꯇꯝꯗꯒ ꯐꯔꯛꯀꯗꯕ ꯃꯥꯜꯂꯤ? ꯀꯥꯔꯣꯡꯅ, ꯑꯩꯅꯦ, ꯃꯥꯒꯤꯁꯤ ꯑꯩꯁꯨ ꯆꯞ ꯆꯥꯅ ꯍꯥꯏꯕꯗꯤ ꯉꯝꯗꯦ꯫ ꯃꯃꯥꯡꯒꯤ ꯃꯇꯝꯗ ꯑꯩꯅ ꯑꯃꯨꯛ ꯍꯧꯗꯅꯕꯒꯤꯗꯃꯛꯇ ꯇꯧꯈꯤꯕꯗꯣ ꯃꯗꯨꯒ ꯂꯥꯌꯦꯡ ꯄꯊꯥꯞ ꯑꯗꯨ ꯍꯧꯖꯤꯛꯇꯤ ꯑꯃꯨꯛ ꯈꯦꯠꯅꯗꯕ ꯌꯥꯔꯔꯣꯏ꯫ ꯑꯗꯨꯅ ꯑꯩ ꯆꯦꯛꯁꯤꯟꯅ ꯌꯦꯡꯖꯔꯤꯕꯅꯤ꯫ ꯈꯪꯗ꯭ꯔꯤ ꯈꯨꯜ ꯑꯁꯤꯗ ꯍꯧꯖꯤꯛ ꯑꯣꯏꯔꯤꯕꯁꯤꯒ꯫ ꯑꯗꯨꯕꯨ ꯏꯅꯦ, ꯅꯈꯣꯏ ꯌꯨꯝꯗꯒꯤ ꯃꯄꯥꯜ ꯍꯦꯟꯗꯣꯛꯄ ꯌꯥꯔꯦꯀꯣ꯫ ꯈꯨꯟꯖꯥ ꯃꯤꯑꯣꯏ ꯈꯔ ꯑꯃꯅ ꯂꯩꯔꯤꯕꯁꯤ ꯃꯈꯣꯏꯁꯨ ꯃꯌꯨꯝꯗ ꯍꯜꯍꯟꯈ꯭ꯔꯒꯅꯨ꯫ ꯅꯨꯡꯊꯤꯜꯒꯤ ꯃꯇꯝꯁꯨ ꯂꯥꯟꯁꯤꯟꯈ꯭ꯔꯦ꯫ ꯉꯥꯏꯍꯥꯛ ꯂꯩꯔꯕꯗꯤ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯒꯅꯤ꯫ ꯈꯨꯜ ꯑꯁꯤ ꯍꯟꯗꯛ ꯃꯔꯛꯁꯤ ꯃꯤꯁꯤ ꯃꯤꯅꯥ ꯈꯔ ꯇꯣꯏꯅ ꯊꯣꯛꯀꯗꯧꯔꯤ꯫ ꯆꯦꯛꯁꯤꯟꯅ ꯂꯩꯕꯤꯌꯨꯀꯣ꯫ ꯑꯩꯁꯨ ꯈꯨꯜꯂꯥꯛꯄꯤꯒꯤ ꯃꯌꯨꯝꯗ ꯉꯥꯏꯍꯥꯛꯇ ꯌꯧꯔꯨꯈꯤꯒꯦ꯫ ꯀꯥꯔꯣꯡ ꯑꯗꯨ ꯄꯥꯏꯇꯤꯒꯤ ꯃꯌꯨꯝꯗꯒꯤ ꯊꯣꯔꯛꯂꯒ ꯈꯨꯜꯂꯥꯛꯄꯤꯒꯤ ꯃꯌꯨꯝ ꯇꯝꯅ ꯂꯥꯛꯑꯝꯃꯤ꯫
ꯈꯨꯂꯥꯛꯄꯤꯒꯤ ꯃꯅꯥꯛ ꯌꯧꯔꯕꯗ ꯃꯍꯥꯛ ꯋꯥꯈꯜ ꯑꯃ ꯈꯪꯅꯤꯡ ꯅꯤꯡꯁꯤꯡꯉꯛꯑꯝꯃꯤ ꯈꯨꯂꯥꯛꯄꯤ ꯑꯩꯅ ꯂꯥꯛꯆꯔꯤꯕꯁꯤ ꯈꯨꯂꯥꯛꯄꯤꯒꯤ ꯑꯔꯨꯕ ꯋꯥ ꯑꯃ ꯇꯥꯟꯅꯗꯕ ꯌꯥꯗꯕꯅꯤ ꯀꯔꯤ ꯂꯩꯔꯦ ꯀꯥꯔꯣꯡ ꯍꯦꯛꯇꯃꯛ ꯍꯥꯏꯌꯨ ꯀꯥꯔꯣꯡꯅ ꯃꯃꯥꯡꯒꯤ ꯃꯇꯝꯗ ꯈꯨꯂꯥꯛꯄꯤꯅ ꯈꯣꯝꯂꯦꯟ ꯃꯪꯂꯥꯟ ꯁꯥꯔ ꯅꯨꯡꯇꯤ ꯅꯨꯃꯤꯠ ꯈꯨꯗꯤꯡꯒꯤ ꯑꯣꯏꯅ ꯃꯪꯉꯤ ꯍꯥꯏꯕꯗꯣ ꯑꯗꯨꯕꯨ ꯉꯔꯥꯡ ꯑꯍꯤꯡ ꯑꯁꯤꯗꯤ ꯑꯩꯅ ꯉꯥꯏꯍꯥꯛ ꯎꯏꯔꯨꯝ ꯇꯨꯝꯊꯕ ꯃꯇꯝ ꯑꯗꯨꯗ ꯑꯩꯒꯤ ꯃꯤꯠꯃꯥꯡꯗ ꯑꯣꯏꯅ ꯈꯣꯝꯂꯦꯟ ꯃꯪꯂꯥꯟ ꯁꯥꯗꯣ ꯆꯞ ꯆꯥꯅ ꯃꯪꯕꯒꯤ ꯋꯥꯅꯤ ꯃꯁꯤꯕꯨ ꯀꯔꯤꯅꯣ ꯑꯩꯁꯨ ꯋꯥꯈꯜ ꯇꯥꯕ ꯉꯝꯗꯦ ꯑꯗꯨꯅ ꯈꯨꯂꯥꯛꯄꯤ ꯍꯟꯗꯛ ꯃꯔꯛ ꯑꯁꯤ ꯆꯦꯛꯁꯤꯟꯅ ꯂꯩꯕꯤꯌꯨꯀꯣ ꯏꯁꯥꯗ ꯃꯍꯧꯁꯥꯒ ꯃꯥꯟꯅꯗꯕ ꯏꯊꯤꯜ ꯀꯌꯥ ꯑꯃꯁꯨ ꯐꯥꯎꯏ ꯑꯉꯥꯡ ꯑꯅꯤ ꯑꯁꯤ ꯅꯨꯡꯁꯥ ꯌꯥꯝꯅ ꯊꯤꯒꯗꯧꯔꯤ ꯑꯩꯗꯤ ꯀꯔꯝ ꯇꯧꯁꯤꯒꯦ ꯈꯨꯂꯥꯛꯄꯤ ꯑꯗꯨ ꯃꯁꯥꯒꯤ ꯃꯤꯍꯨꯜꯒ ꯗꯪ ꯁꯣꯡꯉꯤ ꯃꯆꯥ ꯑꯅꯤ ꯑꯗꯨ ꯃꯊꯥꯗ ꯁꯦꯠꯅ ꯀꯣꯟꯁꯤꯜꯂꯝꯃꯤ ꯀꯔꯤ ꯑꯩꯒꯤ ꯏꯆꯥ ꯑꯅꯤ ꯑꯁꯤꯕꯨ ꯃꯀꯨ ꯃꯪ ꯍꯥꯏꯕꯗꯣ ꯑꯣꯏꯔꯤꯅꯤ ꯑꯗꯨꯗꯤ ꯐꯔꯦ ꯀꯥꯔꯣ ꯑꯩꯁꯨ ꯏꯁꯥꯁꯤꯡ ꯑꯁꯤ ꯆꯦꯛꯁꯤꯟꯅ ꯌꯦꯡꯁꯤꯜꯂꯒꯦ ꯃꯇꯝꯗꯤ ꯑꯗꯨꯃꯛ ꯍꯧꯖꯤꯟꯈꯤꯕ ꯈꯪꯍꯧꯔꯣꯏ ꯅꯍꯥꯛꯁꯨ ꯌꯨꯝꯗ ꯍꯟꯅꯕ ꯇꯧꯔꯣ ꯀꯥꯔꯣ ꯑꯁꯨꯝꯅ ꯈꯨꯂꯥꯛꯄꯤꯅ ꯀꯥꯔꯣꯡ ꯑꯗꯨꯁꯨ ꯃꯌꯨꯝꯗ ꯍꯜꯍꯟꯈ꯭ꯔꯦ ꯈꯨꯂꯥꯛꯄꯤ ꯑꯗꯨ ꯃꯆꯥꯅꯨꯄꯥ ꯑꯅꯤ ꯑꯗꯨꯕꯨ ꯀꯣꯜꯂꯒ ꯀꯥꯔꯣꯡ ꯍꯦꯛ ꯆꯠꯈꯤꯕꯗꯒꯤ ꯃꯄꯤ ꯑꯣꯔꯣ ꯑꯣꯔꯣ ꯆꯤꯟꯊꯗꯨꯅ ꯀꯞꯆꯔꯤ ꯊꯥꯏꯃꯩ ꯑꯗꯨꯁꯨ ꯍꯟꯗꯛ ꯃꯔꯛ ꯑꯣꯏꯔꯤꯕ ꯐꯤꯕꯝ ꯑꯁꯤꯗ ꯃꯅꯥꯛꯇꯒ ꯂꯥꯛꯈꯤꯗ꯭ꯔꯤ ꯊꯥꯏꯃꯩꯅ ꯂꯥꯛꯈꯤꯗꯕꯗꯒꯤ ꯃꯁꯥꯁꯤ ꯑꯍꯣꯕꯒꯤ ꯑꯍꯣꯕ ꯉꯥꯛꯇ ꯉꯥꯏꯔꯕꯅꯤ ꯈꯨꯂꯥꯛꯄꯤ ꯑꯁꯤ ꯑꯗꯨꯗꯤ ꯀꯔꯝꯅ ꯇꯧꯒꯅꯤ ꯑꯩꯒꯤ ꯏꯆꯥꯅꯨꯄꯥ ꯑꯁꯤꯕꯨ ꯃꯈꯣꯏ ꯈꯔꯅ ꯁꯦꯟꯅꯕꯁꯤꯅꯗꯤ ꯑꯩ ꯄꯨꯛꯅꯤꯡ ꯑꯁꯤ ꯏꯔꯨꯝ ꯂꯨꯝꯗꯦ ꯑꯁꯨꯝꯅ ꯃꯁꯤꯜꯗ ꯁꯣꯜꯂꯤꯉꯩ ꯏꯃꯨꯡ ꯑꯗꯣꯝꯗꯒꯤ ꯈꯨꯂꯥꯛꯄꯤ ꯉꯥꯏꯍꯥꯛ ꯂꯩꯔꯕꯗꯤ ꯅꯨꯃꯤꯠꯁꯨ ꯃꯌꯨꯝꯗ ꯆꯪꯈ꯭ꯔꯒꯅꯤ ꯆꯪꯕꯤꯔꯛꯂꯣ ꯆꯥꯛꯁꯨ ꯆꯥꯉꯟ ꯊꯣꯡꯕ ꯂꯣꯏꯖꯔꯤ ꯆꯥꯛ ꯑꯁꯤ ꯄꯨꯟꯅ ꯆꯥꯔꯒ ꯑꯩꯈꯣꯏ ꯏꯃꯨꯡ ꯑꯁꯤꯗ ꯆꯦꯛꯁꯤꯟꯅ ꯂꯩꯔꯁꯤ ꯃꯗꯨꯅ ꯐꯔꯒꯅꯤ ꯈꯨꯂꯥꯛꯄꯤ ꯑꯗꯨꯁꯨ ꯃꯆꯥ ꯑꯅꯤ ꯑꯗꯨꯕꯨ ꯀꯣꯟ ꯆꯪꯈ꯭ꯔꯤ ꯀꯁꯨꯝꯂꯥꯅ ꯊꯝꯕꯤꯔꯝꯕ ꯃꯆꯥꯅꯨꯄꯤ ꯑꯅꯤ ꯑꯗꯨꯗꯤ ꯋꯥꯈꯜ ꯇꯥꯅ ꯏꯪ ꯇꯞꯅ ꯑꯗꯨꯃꯛ ꯏꯃꯨꯡꯗ ꯁꯥꯟꯅꯖꯔꯒ ꯂꯩꯔꯤ ꯃꯄꯥꯟ ꯂꯥꯡꯗꯒ ꯊꯣꯛꯇꯦ ꯃꯍꯥꯛꯀꯤ ꯃꯆꯥꯅꯨꯄꯥ ꯑꯅꯤ ꯑꯁꯤꯗꯤ ꯏꯃꯨꯡꯗ ꯂꯩꯌꯨ ꯍꯥꯏꯕꯗꯤ ꯌꯥꯔꯤ ꯃꯄꯥꯟꯗ ꯊꯣꯛꯀꯗꯕꯒꯤ ꯂꯣꯠꯅ ꯍꯦꯛꯇꯃꯛ ꯇꯧꯔꯝꯃꯤ ꯃꯁꯤꯗꯅꯤ ꯈꯨꯂꯥꯛꯄꯤꯅ ꯅꯨꯡꯁꯥ ꯊꯤꯔꯤꯕꯁꯤ ꯃꯇꯝꯗꯤ ꯑꯁꯨꯃꯛ ꯍꯧꯖꯤꯟꯈꯤ ꯍꯧꯖꯤꯛꯇꯤ ꯅꯨꯃꯤꯠ ꯑꯁꯤꯒꯤ ꯅꯨꯃꯤꯗꯥꯡ ꯄꯨꯡ 9:30 ꯇꯥꯁꯤꯜꯂꯛꯄ ꯃꯇꯝꯅꯤ ꯈꯨꯂꯥꯛꯄꯤ ꯍꯣꯏꯒꯤ ꯏꯃꯨꯡꯒꯤ ꯃꯤꯑꯣꯏꯁꯤꯡ ꯑꯗꯨ ꯈꯣꯝꯂꯦꯟ ꯇꯨꯍꯟ ꯇꯥꯅꯕ ꯃꯇꯝꯅꯤ ꯉꯁꯤꯗꯤ ꯉꯟꯇꯥꯅ ꯑꯗꯨꯃꯛ ꯇꯨꯝꯅꯤ ꯈꯨꯜ ꯑꯁꯤꯒꯤ ꯑꯣꯏꯔꯤꯕ ꯑꯀꯤꯗꯨ ꯆꯨꯡꯂꯕ ꯊꯣꯛꯂꯤꯕ ꯊꯧꯗꯣꯛ ꯃꯌꯥꯝ ꯑꯁꯤꯅ ꯃꯔꯝ ꯑꯣꯏ ꯃꯈꯣꯏꯁꯤꯡ ꯑꯗꯨ ꯉꯟꯅ ꯈꯣꯝꯂꯦꯟ ꯇꯨꯍꯟ ꯇꯥꯟꯈꯤꯕꯅꯤ ꯈꯨꯂꯥꯛꯄꯤ ꯑꯗꯨꯁꯨ ꯃꯆꯥꯅꯨꯄꯥ ꯑꯅꯤ ꯑꯗꯨ ꯀꯣꯟꯗꯨꯅ ꯇꯨꯝꯖꯔꯤ ꯃꯍꯥꯛꯀꯤ ꯐꯃꯥꯡ ꯑꯃꯗꯤ ꯃꯌꯥꯏ ꯀꯥꯗꯨꯗ ꯈꯨꯟꯖꯥ ꯃꯤꯑꯣꯏ 5-6 ꯑꯃꯁꯨ ꯑꯗꯨꯃꯛ ꯌꯥꯔꯛꯏ ꯑꯗꯨꯕꯨ ꯃꯇꯝ ꯑꯁꯤꯗ ꯅꯥꯀꯜ ꯑꯃꯔꯣꯝꯗꯅ ꯀꯥꯔꯣꯡ ꯑꯗꯣ ꯆꯥꯛ ꯇꯣꯛꯄꯗ ꯉꯥꯏꯔꯤ ꯃꯆꯥꯅꯨꯄꯤ ꯑꯄꯤꯁꯅꯥꯗꯨꯒꯤ ꯃꯅꯥꯛꯇ ꯂꯩꯔꯤ ꯁꯤꯝꯂꯥꯅ ꯆꯥꯛꯈꯨꯝꯒꯤ ꯃꯀꯨꯞ ꯃꯇꯥꯁꯤꯡ ꯑꯗꯨ ꯂꯣꯏꯁꯤꯜꯂꯝꯂꯒ ꯆꯪꯉꯛꯂꯝꯃꯤ ꯁꯤꯝꯂꯥꯅ ꯇꯥꯕꯤꯕ꯭ꯔꯣ ꯑꯩꯁꯨ ꯊꯕꯛ ꯏꯪꯈꯥꯡ ꯂꯣꯏꯅꯃꯛ ꯂꯣꯏꯔꯤ ꯑꯗꯣ ꯇꯨꯝꯅꯕ ꯇꯧꯔꯁꯤ ꯁꯦ ꯐꯃꯨꯡ ꯐꯝꯀꯥꯁꯤ ꯑꯃꯨꯛꯇ ꯁꯦꯝꯒꯁꯤ ꯑꯃꯨꯛꯇ ꯀꯨꯝꯊꯕꯤꯔꯛꯎ ꯀꯥꯔꯣꯡꯅ ꯁꯤꯝꯂꯥ ꯑꯩ ꯅꯪꯉꯣꯟꯗ ꯋꯥ ꯑꯃꯈꯛ ꯍꯥꯏꯒꯦ ꯑꯩ ꯍꯧꯖꯤꯛꯃꯛ ꯈꯨꯂꯥꯛꯄꯤꯒꯤ ꯃꯌꯨꯝꯗ ꯆꯠꯇꯕ ꯌꯥꯗ꯭ꯔꯤ ꯉꯁꯥꯏꯗꯒꯤ ꯑꯩꯅ ꯁꯦꯟꯖꯦꯡꯒꯤ ꯀꯣꯟꯌꯥꯏꯁꯤꯒꯤ ꯃꯃꯥꯡꯗ ꯐꯝ ꯈꯣꯌꯨꯝ ꯂꯥꯏꯃꯤꯠ ꯊꯥꯟꯗꯨꯅ ꯌꯦꯡꯕꯗ ꯑꯩꯒꯤ ꯃꯤꯠꯇ ꯃꯇꯝ ꯀꯨꯏꯅꯗꯒꯤ ꯁꯤꯡꯅꯖꯔꯛꯇꯨꯅ ꯂꯥꯛꯄ ꯊꯧꯗꯣꯛ ꯑꯗꯣ ꯉꯁꯤ ꯊꯣꯛꯂꯒꯗꯕꯣꯏꯗ ꯏꯁꯥꯗꯅꯤ ꯑꯩ ꯆꯠꯇꯕ ꯌꯥꯗ꯭ꯔꯤ ꯁꯤꯝꯂꯥ ꯑꯩ ꯆꯠꯂꯒꯦ ꯄꯟꯊꯥꯗꯅ ꯂꯥꯛꯅꯕ ꯍꯣꯠꯅꯒꯦ ꯅꯃꯥꯅ ꯌꯨꯝ ꯑꯁꯤꯗ ꯊꯣꯡ ꯁꯦꯠꯅ ꯂꯣꯟꯁꯟ ꯆꯦꯛꯁꯤꯟꯅ ꯂꯩꯔꯝꯃꯨꯀꯣ ꯁꯤꯝꯂꯥꯅ ꯀꯩꯅꯣ ꯍꯥꯏꯕꯤꯔꯤꯗꯨꯕꯣ ꯑꯗꯨ ꯉꯝꯃꯣꯏ ꯌꯥꯔꯣꯏꯀꯣ ꯆꯠꯄꯤꯈꯤꯕ ꯌꯥꯔꯣꯏ ꯅꯪꯅ ꯆꯠꯈ꯭ꯔꯕꯗꯤ ꯌꯨꯝ ꯑꯁꯤꯗ ꯂꯩꯍꯧꯒꯗꯧꯔꯤꯕꯁꯤ ꯑꯩꯒꯤ ꯏꯆꯥꯅꯨꯄꯤ ꯑꯄꯤꯁꯛ ꯑꯁꯤꯒ ꯃꯗꯨ ꯑꯩ ꯌꯥꯕ ꯉꯝꯂꯣꯏ ꯀꯔꯤꯁꯨ ꯇꯧꯔꯣꯏ ꯍꯥꯏꯕꯅꯤ ꯍꯌꯦꯡ ꯑꯌꯨꯛ ꯉꯟꯇꯥꯅ ꯑꯗꯨꯃꯛ ꯆꯠꯄꯤꯌꯣ ꯍꯧꯖꯤꯛꯇꯤ ꯌꯨꯝꯗꯒꯤ ꯃꯄꯥꯟ ꯊꯣꯛꯄ ꯌꯥꯗꯦꯀꯣ ꯂꯩꯔꯛ ꯄꯨꯟꯊꯣꯡ ꯃꯁꯤ ꯈꯨꯗꯤꯡꯗ ꯈꯣꯌꯨꯝ ꯂꯥꯏ ꯐꯠꯇꯕ ꯀꯌꯥꯅ ꯏꯜꯂꯒ ꯂꯩꯔꯤ ꯍꯥꯏꯕꯁꯤ ꯅꯪꯁꯨ ꯈꯪꯂꯤꯕ ꯅꯠꯇ꯭ꯔꯣ ꯁꯤꯝꯂꯥꯅ ꯃꯄꯨꯔꯣꯏꯕꯗꯨꯒꯤ ꯈꯨꯗꯥꯡ ꯑꯗꯨ ꯄꯥꯏ ꯌꯥꯔꯤ ꯃꯇꯝ ꯑꯁꯤꯗꯅꯤ ꯇꯥꯕꯗ ꯌꯥꯝꯅ ꯍꯩꯅꯗꯕ ꯀꯅꯥꯒꯨꯝꯕ ꯑꯃꯅ ꯅꯤꯡꯉꯝꯗꯅ ꯂꯥꯎ ꯈꯣꯡꯕꯒꯤ ꯃꯈꯣꯜ ꯑꯃ ꯂꯞꯇꯛꯅ ꯇꯥꯔꯛꯂꯝꯃꯤ ꯈꯨꯜ ꯑꯁꯤ ꯁꯔꯥꯁꯅ ꯃꯈꯣꯜ ꯑꯗꯨꯅ ꯅꯤꯜꯂꯝꯃꯤ ꯃꯗꯨ ꯇꯥꯕꯗ ꯀꯥꯔꯣꯡ ꯑꯗꯨ ꯃꯁꯥ ꯄꯨꯝꯅꯃꯛꯇꯨ ꯇꯨ ꯆꯨꯡꯈꯤꯕ ꯈꯪꯍꯧꯗꯦ ꯁꯤꯝꯂꯥ ꯇꯥꯕ꯭ꯔꯥ ꯍꯧꯖꯤꯛꯇ ꯂꯥꯎꯔꯛꯈꯤꯕ ꯃꯈꯣꯜ ꯑꯗꯣ ꯃꯗꯨ ꯑꯇꯩ ꯀꯅꯥꯒꯤ ꯅꯠꯇꯦ ꯅꯤꯡꯉꯝꯗꯅ ꯂꯩꯈꯤꯗ꯭ꯔꯕ
ꯁꯤꯡꯁꯟꯒꯤ ꯊꯋꯥꯏ ꯃꯤꯔꯦꯜ ꯑꯗꯨꯒꯤ ꯆꯩꯅꯥꯈꯣꯜꯅꯤ ꯇꯦꯡꯊꯥꯅ ꯑꯣꯏꯔꯕꯅꯤ ꯊꯋꯥꯏ ꯃꯤꯔꯦꯜ ꯑꯗꯨꯃꯛꯇꯤ ꯈꯣꯌꯨꯝ ꯂꯥꯏꯔꯝ ꯂꯩꯅ ꯇꯤꯟꯕ ꯉꯝꯗꯅ ꯅꯣꯡꯊꯤ ꯅꯣꯡꯃꯪꯕ ꯃꯇꯝ ꯑꯁꯤꯗ ꯁꯥꯐꯣꯡꯂꯛꯂꯤꯕꯅꯤ ꯑꯩ ꯆꯠꯂꯒꯦ ꯑꯩ ꯍꯧꯖꯤꯛꯃꯛ ꯆꯠꯇꯦ ꯅꯠꯇ꯭ꯔꯕꯗꯤ ꯌꯥꯔꯣꯏꯗꯧꯔꯤꯅꯦ ꯁꯤꯝꯂꯥꯅ ꯁꯤꯈꯥꯡ ꯈꯥꯡꯗꯅ ꯌꯥꯈꯤꯔꯤ ꯀꯥꯔꯣꯡꯁꯤ ꯎꯄꯥꯏ ꯂꯩꯖꯗꯦ ꯃꯆꯥꯅꯨꯄꯤꯒꯤ ꯃꯅꯥꯛꯇ ꯂꯩꯖꯔꯝꯃꯤ ꯅꯨꯃꯤꯗꯥꯡꯒꯤ ꯃꯇꯝ ꯊꯦꯡꯖꯤꯜꯂꯛꯂꯤ ꯃꯄꯜꯒ ꯍꯦꯟꯖꯤꯟꯈ꯭ꯔꯕ ꯃꯇꯝ ꯀꯥꯔꯣꯡ ꯑꯗꯨꯁꯨ ꯐꯃꯨꯡ ꯑꯗꯨꯗ ꯂꯣꯡꯅ ꯋꯥꯈꯜ ꯃꯣꯟ ꯃꯣꯟ ꯈꯜꯂꯝꯕꯗꯒꯤ ꯑꯗꯨꯃꯛ ꯇꯨꯝꯊꯈ꯭ꯔꯤ ꯑꯗꯨꯒ ꯑꯃꯔꯣꯝꯗꯅ ꯈꯨꯂꯥꯛꯄꯤꯒꯤ ꯃꯌꯨꯝ ꯑꯁꯤꯗ ꯈꯨꯂꯥꯛꯄꯤ ꯑꯗꯨꯁꯨ ꯈ꯭ꯔꯣꯛ ꯈ꯭ꯔꯣꯛ ꯅꯥꯈꯣꯛꯂꯒ ꯇꯨꯝꯃꯤ ꯅꯍꯥꯟ ꯃꯈꯩꯗꯤ ꯃꯍꯥꯛ ꯑꯁꯤ ꯃꯆꯥ ꯑꯅꯤ ꯑꯁꯤꯒꯤ ꯈꯟꯕꯗ ꯇꯨꯝꯕ ꯌꯥꯗꯅ ꯑꯍꯤꯡ ꯀꯌꯥꯁꯨ ꯂꯦꯟꯕꯅꯤ ꯑꯗꯨꯕꯨ ꯉꯁꯤꯗꯤ ꯀꯔꯤ ꯅꯨꯃꯤꯠꯅꯣ ꯈꯪꯗꯦ ꯈꯨꯜ ꯑꯁꯤꯗ ꯉꯁꯤ ꯁꯤꯠꯂꯤꯕ ꯅꯨꯡꯁꯤꯠ ꯅꯣꯡꯊꯤ ꯅꯣꯡꯕꯒ ꯑꯣꯏꯕꯅꯤ ꯃꯁꯥꯗꯣ ꯄꯨꯡꯁꯨꯝ ꯁꯨꯝꯈ꯭ꯔꯕ ꯃꯥꯜꯂꯤ ꯈ꯭ꯔꯣꯛ ꯈ꯭ꯔꯣꯛ ꯅꯥꯈꯣꯛꯇꯨꯅ ꯇꯨꯝꯃꯤ ꯃꯌꯥꯏ ꯀꯥ ꯑꯃꯗꯤ ꯐꯨꯃꯥꯡꯗ ꯇꯨꯝꯂꯤꯕ ꯃꯤꯑꯣꯏꯁꯤꯡ ꯑꯗꯨꯁꯨ ꯑꯁꯤꯕꯒ ꯄꯥꯡꯀꯛꯅꯤ ꯃꯁꯥꯗꯣ ꯃꯁꯤ ꯂꯦꯡꯗꯦ ꯅꯥꯈꯣꯛ ꯅꯥꯈꯣꯛꯇꯨꯅ ꯇꯨꯝꯅꯔꯤ ꯃꯇꯝ ꯑꯁꯤꯗꯗꯤ ꯈꯨꯂꯥꯛꯄꯤꯒꯤ ꯃꯆꯥꯅꯨꯄꯥ ꯐꯥꯏꯕꯣꯛ ꯑꯅꯤ ꯑꯗꯨꯒꯤ ꯃꯅꯨꯡꯗ ꯏꯇꯣꯟ ꯇꯣꯟꯕ ꯑꯉꯥꯡ ꯃꯆꯥꯗꯣ ꯇꯞꯅ ꯃꯃꯤꯠ ꯑꯗꯨꯗꯤ ꯎꯏꯁꯟ ꯐꯃꯨꯡꯗꯨꯗꯒꯤ ꯃꯃꯥꯅ ꯀꯣꯜꯂꯒ ꯇꯨꯝꯂꯤꯕꯗꯨꯗꯒꯤ ꯃꯈꯨꯠ ꯑꯗꯨ ꯇꯞꯅ ꯂꯧꯊꯣꯔꯛꯂꯒ ꯍꯧꯒꯠꯂꯛꯂꯝꯃꯤ ꯐꯃꯥꯡꯗ ꯇꯞꯅ ꯀꯨꯝꯊꯩ ꯃꯃꯤꯠ ꯑꯗꯨꯗꯤ ꯄꯥꯡꯊꯣꯛꯄ ꯅꯠꯇꯦ ꯎꯏꯁꯜꯂꯒꯅꯤ ꯇꯞꯅ ꯀꯨꯝꯊꯔꯛꯂꯝꯃꯤ ꯐꯃꯥꯡ ꯑꯃꯗꯤ ꯃꯌꯥꯏ ꯀꯥꯗ ꯇꯨꯝꯂꯤꯕ ꯃꯤꯑꯣꯏ ꯀꯌꯥꯗꯣ ꯀꯥꯜꯂꯒ ꯌꯨꯝꯒꯤ ꯃꯃꯥꯡꯊꯣꯡ ꯁꯦꯠꯅ ꯄꯣꯅꯥ ꯊꯥꯔꯤꯕꯗꯣ ꯃꯈꯨꯠ ꯃꯆꯥꯗꯨꯅ ꯈꯨꯅꯤꯡ ꯀꯥꯡꯈꯠꯂꯒ ꯂꯥꯝꯂꯒ ꯄꯣꯅꯥꯗꯣ ꯁꯠꯈ꯭ꯔꯤ ꯊꯣꯡꯒꯤ ꯅꯥꯇꯩ ꯑꯗꯨ ꯈꯥꯡꯂꯤ ꯊꯣꯡ ꯑꯗꯨ ꯍꯦꯛ ꯍꯥꯡꯗꯣꯔꯛꯄꯒ ꯃꯄꯥꯟꯂꯥꯡꯗꯁꯨ ꯅꯣꯡ ꯃꯃꯤꯠ ꯀꯌా ꯑꯃꯁꯨ ꯈꯥꯛꯏ ꯑꯈꯥꯛ ꯑꯔꯥꯎꯅ ꯅꯤꯜꯂꯔꯤ ꯑꯀꯣꯏꯕꯁꯤꯗꯅ ꯅꯨꯡꯁꯤꯠꯅ ꯀꯣꯏꯁꯤꯠꯂꯤ ꯃꯇꯝ ꯑꯁꯤꯗꯗꯤ ꯃꯈꯣꯏꯒꯤ ꯈꯨꯜ ꯑꯁꯤꯒꯤ ꯁꯤꯗꯥꯏꯗ ꯅꯧꯅ ꯁꯥꯈ꯭ꯔꯤꯕ ꯄꯨꯈ꯭ꯔꯤ ꯑꯗꯣꯝꯗꯒꯤ ꯌꯥꯝꯅ ꯄꯤꯛꯂꯕ ꯃꯈꯣꯜ ꯑꯃꯈꯛ ꯑꯉꯥꯡ ꯑꯁꯤꯒꯤ ꯅꯥꯞꯄ ꯌꯩꯅ ꯇꯥꯔꯛꯂꯝꯃꯤ ꯃꯍꯥꯛꯄꯨ ꯂꯥꯛꯑꯣ ꯂꯥꯛꯑꯣ ꯍꯥꯏꯗꯨꯅ ꯀꯧꯕꯒꯨꯝꯅꯤ ꯇꯧꯔꯛꯂꯤꯕꯁꯤ ꯑꯉꯥꯡ ꯑꯗꯨ ꯇꯨꯝꯁꯠ ꯆꯠꯂꯤ ꯂꯥꯏꯅ ꯀꯧꯕ ꯍꯥꯏꯔꯗꯅ ꯇꯞꯅ ꯃꯈꯣꯡ ꯃꯆꯥꯗꯨ ꯀꯐꯩ ꯊꯥꯡꯂꯒ ꯌꯨꯝ ꯑꯗꯨꯒꯤ ꯖꯨꯔꯤ ꯃꯈꯥꯗ ꯀꯨꯝꯊꯈ꯭ꯔꯤ ꯅꯨꯡꯁꯤꯅꯒ ꯀꯟꯅ ꯁꯤꯠꯄꯅꯤ ꯃꯌꯥꯏ ꯀꯥꯗꯨꯅ ꯁꯕꯥꯛ ꯐꯛꯂꯒ ꯍꯥꯡꯗꯣꯛꯄꯅꯤ ꯃꯤꯀꯨꯞ ꯈꯔꯒꯤ ꯃꯇꯨꯡ ꯃꯌꯥꯏ ꯀꯥꯗ ꯇꯨꯝꯅꯔꯤꯕ ꯃꯤꯑꯣꯏꯁꯤꯡ ꯑꯗꯣ ꯑꯏꯪꯕ ꯐꯥꯎꯔꯛꯄꯗꯒꯤ ꯃꯤꯀꯞ ꯊꯣꯔꯛꯂꯝꯃꯤ ꯅꯨꯄꯤ ꯑꯃꯅ ꯑꯁꯨꯛ ꯌꯥꯝꯅ ꯏꯪꯕꯁꯤꯕꯨ ꯀꯔꯤꯅꯣ ꯍꯩꯃꯥ ꯃꯁꯤꯗꯤ ꯀꯔꯤꯅꯣ ꯊꯣꯡ ꯑꯁꯤꯗ ꯁꯕꯥꯛ ꯐꯛꯂꯒ ꯂꯩꯔꯝꯂꯤꯕꯁꯤꯕꯨ ꯈꯨꯂꯥꯛꯄꯤ ꯇꯥꯕ꯭ꯔꯣ ꯃꯍꯥꯛꯅ ꯃꯊꯪ ꯀꯧꯔꯛꯄꯗꯒꯤ ꯇꯨꯝꯅꯔꯤꯕ ꯃꯤꯑꯣꯏꯁꯤꯡ ꯑꯗꯣ ꯃꯃꯤꯠ ꯈꯥꯡꯁꯤꯡ ꯁꯤꯡꯉꯛꯂꯝꯃꯤ ꯈꯨꯂꯥꯛꯄꯤ ꯑꯗꯨꯗꯤ ꯍꯧꯖꯤꯛ ꯐꯥꯎꯕ ꯏꯄꯨꯝ ꯄꯨꯡꯈꯣꯏ ꯇꯨꯝꯃꯤ ꯅꯍꯥꯟ ꯃꯈꯩ ꯑꯍꯤꯡꯒ ꯇꯨꯝꯈꯤꯗꯕꯅꯤ ꯉꯁꯤꯗꯤ ꯃꯍꯥꯛ ꯑꯗꯨ ꯃꯄꯥ ꯆꯥꯅꯅ ꯇꯨꯝꯈ꯭ꯔꯤꯕ ꯑꯣꯏꯔꯤ ꯅꯨꯄꯤ ꯑꯗꯨ ꯆꯪꯁꯤꯜꯂꯒ ꯈꯨꯂꯥꯛꯄꯤꯒꯤ ꯃꯁꯥꯗꯨ ꯅꯣꯝꯗꯨꯅ ꯍꯧꯗꯣꯛꯏ ꯃꯃꯩ ꯊꯪꯗꯗꯤ ꯈꯨꯂꯥꯛꯄꯤꯗꯣ ꯃꯃꯤꯠ ꯁꯤꯡꯂꯛꯄꯗꯗꯤ ꯃꯍꯥꯛꯀꯤ ꯃꯆꯥꯅꯤꯄꯥ ꯇꯣꯟꯕ ꯌꯦꯠ ꯊꯪꯕ ꯃꯈꯨꯠꯇ ꯃꯣꯟ ꯈꯥꯡꯅꯔꯒ ꯆꯦꯠꯅ ꯀꯣꯜꯂꯒ ꯇꯨꯝꯈꯤꯕꯗꯣ ꯂꯩꯔꯝꯗ꯭ꯔꯤ ꯐꯤꯕꯝ ꯑꯁꯤꯗ ꯈꯨꯂꯥꯛꯄꯤꯗꯣ ꯃꯁꯥ ꯃꯔꯨ ꯏꯐꯥꯐ ꯃꯤꯀꯞ ꯍꯦꯛ ꯊꯣꯛꯂꯛꯄꯒ ꯂꯥꯎ ꯈꯣꯡꯗꯨꯅ ꯀꯞꯂꯛꯂꯝꯃꯤ ꯑꯩꯒꯤ ꯏꯆꯥ ꯀꯗꯥꯏꯅꯣ ꯑꯩꯒꯤ ꯏꯆꯥ ꯄꯤꯌꯣ ꯍꯧꯖꯤꯛꯃꯛ ꯑꯩꯒꯤ ꯏꯆꯥꯗꯨ ꯊꯤꯔꯛꯎ ꯑꯩꯒꯤ ꯏꯆꯥ ꯄꯤꯌꯣ ꯈꯨꯂꯥꯛꯄꯤ ꯑꯗꯨ ꯂꯥꯎ ꯈꯣꯡꯗꯨꯅ ꯊꯦꯝꯅꯕ ꯌꯥꯗꯈꯩ ꯐꯃꯥꯡ ꯑꯗꯨꯗ ꯃꯈꯣꯡ ꯁꯥꯡꯅ ꯇꯤꯡꯊꯣꯛꯂꯒ ꯀꯞꯆꯔꯤ ꯃꯆꯥꯅꯨꯄꯥ ꯐꯥꯏꯕꯣꯛ ꯑꯅꯤ ꯑꯗꯨꯒꯤ ꯃꯅꯨꯡ ꯑꯍꯜ ꯑꯗꯨꯗꯤ ꯇꯨꯝ ꯍꯧꯒꯠꯂꯛꯄꯒ ꯑꯉꯥꯡ ꯑꯗꯣ ꯃꯀꯣꯛ ꯃꯔꯨ ꯏꯉꯥꯎ ꯃꯃꯤꯠ ꯑꯗꯨ ꯀꯐꯩ ꯄꯥꯡꯂꯒ ꯃꯃꯥꯒꯤ ꯃꯇꯧ ꯑꯗꯨꯗ ꯌꯦꯡꯗꯨꯅ ꯀꯞꯆꯔꯤ ꯌꯨꯝ ꯑꯗꯨꯗ ꯂꯩꯔꯤꯕ ꯃꯤꯑꯣꯏꯁꯤꯡ ꯑꯗꯣ ꯀꯔꯤꯕꯨ ꯇꯧꯔꯨꯒꯅꯤ ꯑꯍꯤꯡ ꯑꯁꯤꯗ ꯊꯣꯡꯒꯥꯜꯂꯣꯝꯗꯅ ꯐꯠꯇꯕ ꯂꯥꯏꯅ ꯃꯄꯩ ꯀꯣꯏꯄꯥꯏ ꯄꯥꯏꯔꯒ ꯃꯂꯪꯗ ꯏꯇꯤꯟꯅ ꯂꯩꯔꯤꯕ ꯀꯔꯝꯅꯕꯨ ꯊꯣꯛꯂꯒ ꯊꯤꯔꯨꯕ ꯉꯝꯂꯨꯒꯅꯤ ꯃꯈꯣꯏꯁꯤꯡ ꯑꯗꯣ ꯄ꯭ꯔꯤꯡ ꯁꯣꯡꯉꯤ ꯏꯃꯨꯡ ꯑꯗꯨꯗ ꯀꯣꯏꯂꯩꯔꯒ ꯌꯦꯡꯉꯤ ꯀꯁꯤꯜ ꯀꯣꯏꯌꯥ ꯆꯤꯟꯕ ꯊꯨꯡꯅ ꯌꯦꯡꯉꯤ ꯑꯗꯨꯕꯨ ꯑꯉꯥꯡ ꯑꯗꯨꯒꯤ ꯈꯣꯡꯒꯨꯜ ꯐꯥꯎꯕ ꯐꯪꯗꯦ ꯀꯔꯤꯕꯨ ꯇꯧꯔꯨꯒꯅꯤ ꯑꯍꯤꯡ ꯑꯁꯤꯗ ꯊꯣꯡ ꯑꯗꯨ ꯆꯦꯠꯅ ꯂꯣꯟꯁꯟ ꯈꯨꯂꯥꯛꯄꯤꯗꯨꯕꯨ ꯃꯈꯣꯏ ꯃꯌꯥꯝꯅ ꯊꯦꯝꯅꯕꯒꯤꯗꯃꯛ ꯀꯟꯅ ꯍꯣꯠꯅꯖꯔꯝꯃꯤ ꯑꯗꯨ ꯃꯇꯝ ꯑꯁꯤꯗ ꯁꯣꯝꯗꯅ ꯀꯝꯗꯧꯏ ꯄꯤꯛꯇ꯭ꯔꯨ ꯄꯤꯛꯂꯕ ꯑꯉꯥꯡ ꯑꯗꯣ ꯉꯁꯥꯏꯗꯒꯤ ꯃꯃꯤꯠ ꯑꯗꯨ ꯆꯦꯠꯅ ꯎꯏꯁꯟ ꯃꯌꯨꯝꯗꯒꯤ ꯊꯣꯔꯛꯂꯕꯗꯣ ꯇꯞꯅ ꯃꯈꯣꯡ ꯃꯆꯥꯗꯨ ꯀꯐꯩ ꯊꯥꯡꯂꯒ ꯂꯥꯛꯄꯅ ꯍꯧꯖꯤꯛꯇꯤ ꯈꯨꯜ ꯑꯗꯨꯒꯤ ꯁꯤꯗꯥꯏꯗꯣ ꯌꯧꯁꯤꯜꯂꯛꯂꯝꯃꯤ ꯃꯃꯥꯡꯒꯤ ꯃꯇꯝꯗ ꯀꯁꯨꯝꯂꯥ ꯑꯣꯏꯅ ꯂꯩꯔꯝꯕ ꯌꯨꯝ ꯑꯗꯨꯒꯤ ꯊꯣꯡꯒꯥꯜ ꯌꯧꯁꯤꯜꯂꯛꯄꯗ ꯑꯉꯥꯡ ꯃꯆꯥꯗꯣ ꯃꯃꯤꯠ ꯃꯅꯥꯗꯣ ꯈꯪꯁꯤꯡ ꯇꯥꯏꯕꯪ ꯋꯥꯈꯜ ꯈꯪꯂꯛꯂꯝꯃꯤ ꯑꯩꯅ ꯂꯩꯔꯤꯁꯤ ꯀꯗꯥꯏꯗꯅꯣ ꯏꯃꯥ ꯑꯩ ꯌꯥꯝꯅ ꯀꯤꯌꯦ ꯑꯀꯣꯏꯕꯗꯤ ꯄꯨꯡꯃꯝ ꯃꯝꯂꯤꯕꯅꯤ ꯅꯣꯡ ꯃꯃꯤꯠ ꯑꯃꯨꯛ ꯈꯥꯛꯂꯛꯄꯗ ꯑꯌꯨꯛ ꯅꯨꯡꯊꯤꯜꯒꯤ ꯃꯇꯧꯒꯨꯝ ꯏꯉꯥꯟ ꯉꯥꯟꯅ ꯑꯀꯣꯏꯕꯗꯣ
uri angang masado pring pring song yang hang labi sik sik laba khulgi sidai lambi maya aduda lepaga lairi madam asidani mahaki mamang sabu kanago manupigi saban manba ama lepaga lairi bado uri angang asigi wakhaladi mahaku poksabi kholak pidune haina lairi bani ima ayamne ki yema aibo amukta pambiyo ima angang masado mamit aduda uriba tung onthoklaga lepiba nipigi saban manbadugi manakta sensinkri adubo leplibadudi taibang midi laidana khoyum lai afaba faubunati tam thiraba khoyum lai laktigi fattaba khoyum lai athoibani angang asigi thawai mirel sibu kaunabagi damakta ngau thaga horiba asengba tansabu ngaidun lairiba lai fattaba duni adubo mama wera boiningdana oina jadana ngangchari masadu tab launa koni he komdaga mang kolibido mioi amata oiramri phi ngakta oirami phi woina masadu da phi angauba amana angang adu kupsilaklami ima haidina ngangado laimai da tharo maro on phi aduga loina oli thangna mikupta makhut masadu phi ado mama aidu dagi lauthurok matamasida kanashu amuk mamang sida lepaga leiramri ima haidina ngang masado maikai selai khangna law khongna kapsari ado matamasida ni khulgi sida haida leiba saura pokri sawadugi mapada makhong adu pokri adu de yan tharaga kanago manipa gi saban manba makhak phammaga leiribado uri madubu ubada angang ado handakti masada akiba ama khangpau phori tamna pokri mapala adu makhong yan tharaga phamniba nipa gi saktam du una bagi damakta angang ado mamai lekthok tuni yengna ba hotnai mathamsidani pokri mapala phamlamba nipa gi saban manbado makok adu tunglomda phalawna leithorlami mamai aduna ikaga ising manungda luplaga sikhibagi miyoibagi maithong manba mamai mitpumbado ngawrok ngawna I thangdabagi saktamama angang adugi mamang aduda isauk sauna uri madubu ubada angang adu mama kauna lauduna kapkhalaklami matamasidani nipagi saman manba phamnamadusu sengmang mangkri thangnabu mikupta pokri adugi manungdagi sangtrong sanglaba musin muraba makhut lamakhak jara sangtoraklami aduga pring songna kapliba angang adugi makhong ye thangmaduda khut sang aduna tab launa phai pokri adomda soro singchali angang sadugi makhutuna laimai aduda khojiladuna khotna upai di laisada pokri rol nungaduda masap umado lupsinkri adumak sangkri